ꯑꯁꯨꯝꯅ ꯑꯦꯛꯖꯥꯝꯗꯨꯁꯨ ꯃꯊꯪ ꯃꯊꯪ ꯇꯧꯔꯛꯄꯅ ꯑꯦꯛꯖꯥꯝ ꯑꯔꯣꯏꯕ ꯅꯨꯃꯤꯠꯅꯤ꯫ ꯂꯥꯡꯂꯦꯟꯒ ꯅꯤꯡꯊꯤꯒꯁꯨ ꯑꯦꯛꯖꯥꯝꯗꯨ ꯂꯣꯏꯔꯒ ꯊꯣꯛꯂꯛꯏ꯫ ꯅꯤꯡꯊꯤꯅ, "ꯑꯦꯛꯖꯥꯝꯅꯦꯅ ꯃꯊꯣꯡ ꯃꯔꯝ ꯈꯪꯗꯦ꯫ ꯑꯩ ꯕꯦꯛ ꯆꯥꯕ ꯁꯣꯏꯔꯣꯏ꯫ ꯁꯕꯖꯦꯛ ꯈꯨꯗꯤꯡꯃꯛ ꯅꯨꯡꯉꯥꯏꯕ ꯑꯝꯇ ꯌꯥꯎꯗꯦ꯫" ꯂꯥꯡꯂꯦꯟꯅ, "ꯆꯥꯔꯣꯏꯗ ꯀꯩꯁꯨ꯫ ꯅꯪꯅ ꯈꯪꯄꯣꯟꯇꯦ ꯑꯩꯅ ꯏꯔꯤꯁꯤꯡꯗꯣ꯫" "ꯑꯗꯣ ꯅꯤꯡꯊꯤ, ꯅꯪ ꯒ꯭ꯔꯤꯁꯟꯒ ꯑꯁꯦꯡꯕꯒꯤ ꯈꯪꯅꯕ꯭ꯔꯣ?" "ꯀꯥꯏꯗꯒꯤ ꯈꯪꯅꯕꯅꯣ? ꯃꯥꯜꯍꯜꯂꯤꯅꯤ꯫ ꯃꯥꯒ ꯃꯥꯜꯍꯟꯅꯕ ꯍꯣꯠꯅꯕꯗ ꯀꯣꯂꯦꯖꯁꯤꯗ ꯑꯩꯉꯣꯟꯗ ꯄ꯭ꯔꯄꯣꯁ ꯇꯧꯖꯔꯛꯄꯁꯤꯡꯗꯨꯁꯨ ꯂꯣꯏ ꯇꯣꯛꯈ꯭ꯔꯦ꯫ ꯃꯥꯒ ꯀꯗꯔ ꯇꯧꯕꯗ ꯑꯩ ꯅꯨꯄꯥ ꯑꯄꯥꯝꯕ ꯈꯟꯗꯧ ꯀꯥꯟꯁꯤꯗ ꯃꯥꯅ ꯌꯦꯠ ꯂꯩꯔꯤꯅꯦ꯫ ꯑꯩꯒꯤ ꯃꯄꯥꯟꯅꯕ ꯅꯨꯄꯥꯒ ꯂꯩꯇ꯭ꯔꯗꯤꯅꯦ, ꯃꯥꯅ ꯄꯤꯍꯟꯗꯣꯏꯅꯦ, ꯃꯥꯅ ꯊꯣꯛꯍꯟꯕꯅꯤꯅ꯫" "ꯏꯁ, ꯅꯪꯁꯨꯕ꯫ ꯑꯗꯣ ꯀꯔꯤꯅꯣꯕ ꯅꯣꯏ ꯑꯅꯤꯅ ꯇꯧꯔꯤꯁꯦ, ꯀꯣꯏꯅꯕꯁꯨ ꯅꯠꯇꯅ?" "ꯑꯣ, ꯈꯪꯗꯦ꯫ ꯁꯥꯏꯅꯤꯒꯤ ꯃꯃꯥꯡꯗ ꯂꯦꯟꯅꯔꯤꯅꯦꯌꯦ꯫ ꯁꯥꯏꯅꯤꯁꯦ ꯃꯥꯒꯤ ꯑꯦꯛꯁꯅꯦꯌꯦ꯫ ꯃꯥꯒ ꯀꯣꯏꯅꯔꯤꯀꯥꯟꯗꯅ ꯈꯔ ꯂꯥꯛꯅꯈ꯭ꯔ ꯃꯥꯜꯂꯤ ꯒ꯭ꯔꯤꯁꯟꯁꯦ꯫ ꯑꯗꯨꯗꯒꯤ ꯑꯃꯨꯛ ꯀꯥꯏꯅꯔꯦꯌꯦ꯫ ꯑꯗꯨꯒ ꯑꯃꯨꯛ ꯍꯟꯖꯤꯟꯅꯩꯌꯦ꯫ ꯒ꯭ꯔꯤꯁꯟꯅ ꯌꯥꯝꯅ ꯄꯥꯝꯖꯔꯝꯕ ꯖꯥꯠꯅꯤ ꯁꯥꯏꯅꯤꯁꯦ꯫ ꯑꯗꯨꯗ ꯃꯥꯅ ꯄꯥꯝꯖꯕꯗꯨꯗ ꯃꯥꯒꯤ ꯃꯃꯥꯡꯗ ꯅꯨꯄꯥꯒꯁꯦ ꯄꯨꯔ ꯄꯨꯔ ꯆꯠꯂꯦꯌꯦ꯫ ꯑꯗꯨꯗꯒꯤ ꯑꯃꯨꯛ ꯒ꯭ꯔꯤꯁꯟꯅ ꯃꯉꯣꯟꯗꯒꯤ ꯂꯥꯞꯊꯣꯛꯈ꯭ꯔꯦ ꯍꯥꯏꯌꯦ꯫ ꯑꯗꯨꯗꯒꯤ ꯀꯣꯂꯦꯖ ꯀꯥꯔꯛꯄꯗꯒꯤ ꯑꯃꯨꯛ ꯄꯨꯜꯂꯦꯕ꯫ ꯑꯗꯒꯤ ꯁꯥꯏꯅꯤꯒꯤ ꯃꯑꯣꯡꯗ ꯇꯟꯗꯅ ꯃꯉꯣꯟꯗ ꯐꯥꯎ ꯀꯧꯗ꯭ꯔ ꯃꯥꯜꯂꯦ꯫ ꯑꯗꯨꯒꯤ ꯁꯥꯏꯅꯤꯅ ꯑꯃꯨꯛ ꯃꯉꯣꯟꯗ ꯀꯧꯔꯒ ꯗꯣꯗꯥ ꯗꯣꯗꯥ ꯇꯧꯋꯦꯌꯦ꯫ ꯑꯗꯨꯗꯒꯤ ꯁꯨꯝ ꯋꯥꯔꯤ ꯁꯥꯕꯗ ꯀꯣꯏꯅꯕꯒꯤ ꯍꯟꯖꯤꯟꯅꯕꯒꯤ ꯇꯥꯏꯞꯇ ꯇꯧꯔ ꯃꯥꯜꯂꯦ꯫ ꯑꯗꯨꯗꯒꯤ ꯃꯥꯅ ꯑꯝꯇ ꯀꯣꯏꯅꯕ ꯁꯥꯁꯦꯌꯦ꯫ ꯑꯩꯁꯨ ꯀꯔꯤ ꯋꯥꯈꯜꯗꯒꯤꯅꯣ ꯈꯪꯗꯦ, ꯌꯥꯊꯣꯛꯎꯔꯦ꯫ ꯑꯗꯨꯒꯤꯅꯤ ꯑꯩꯅ ꯈꯥꯡꯂꯤꯁꯦ꯫ ꯌꯥꯊꯣꯛꯈ꯭ꯔꯕꯅꯤꯅ ꯑꯃꯨꯛ ꯃꯥꯗꯣ ꯅꯨꯡꯉꯥꯏꯇ꯭ꯔꯕ꯫" "ꯐꯔꯦ ꯐꯔꯦ, ꯅꯣꯏ ꯑꯅꯤꯗꯤ ꯌꯥꯝ ꯍꯩꯅꯕꯨ ꯄꯥꯎ ꯐꯥꯎꯅꯔꯝꯃꯤꯅꯦ꯫ ꯍꯥꯟꯅꯗꯤ ꯎꯅꯕ ꯐꯥꯎ ꯌꯥꯗꯗꯥꯏ?" "ꯍꯧꯖꯤꯛꯁꯨꯅꯦ, ꯅꯨꯡꯗꯥꯡ ꯐꯣꯟ ꯇꯧꯔꯛꯑꯅꯤ꯫ ꯑꯇꯩ ꯐꯣꯟ ꯑꯗꯨꯝ ꯄꯥꯏꯔꯒ ꯂꯩꯌꯨ, ꯁꯥꯏꯅꯤ ꯋꯦꯇꯤꯡ ꯆꯪꯍꯜꯂꯛꯀꯅꯤꯌꯦ꯫ ꯑꯇꯩ ꯑꯃꯨꯛ ꯈꯠꯅꯔꯅꯤ꯫ ꯐꯖꯅꯒ ꯂꯣꯏꯅꯗꯦꯀꯣ꯫ ꯃꯥꯒꯤ ꯃꯇꯦꯡ ꯄꯥꯡꯂꯤꯅꯤ ꯀꯥꯏꯅ ꯅꯣꯟꯖꯕ ꯃꯤ ꯅꯠꯇꯦ꯫ ꯑꯗꯨꯝ ꯍꯥꯏꯒꯠꯂꯒ ꯂꯩ꯫ ꯑꯩꯅ ꯑꯣꯏꯅ ꯅꯣꯟꯖ ꯂꯩ꯫" ꯂꯥꯡꯂꯦꯟ ꯅꯤꯡꯊꯤꯒꯤ ꯋꯥꯗꯣ ꯇꯥꯔꯒ ꯅꯣꯛꯆꯔꯛꯏ꯫ ꯅꯤꯡꯊꯤꯅ, "ꯑꯗꯣ ꯇꯣꯝꯊꯤꯟꯗꯣ ꯑꯦꯛꯖꯥꯝꯁꯨ ꯑꯗꯨꯝ ꯄꯨꯜꯂꯤ꯫ ꯍꯥꯟꯅꯗꯧꯅ ꯋꯥꯒ ꯏꯉꯥꯡ ꯉꯥꯡꯗ꯭ꯔꯦ꯫ ꯌꯥꯝ ꯆꯦꯟꯖ ꯇꯧꯈ꯭ꯔꯦ꯫ ꯃꯗꯨꯁꯨ ꯍꯟꯗꯛ ꯅꯨꯃꯤꯠ ꯈꯔꯅꯤꯁꯤꯗ꯫" ꯂꯥꯡꯂꯦꯟꯅ, ꯑꯅꯤꯗꯨꯅ ꯁꯨꯝ ꯆꯠꯂꯤꯀꯥꯟꯗ ꯁꯥꯏꯅꯤ ꯄ꯭ꯔꯞ ꯄ꯭ꯔꯞ ꯂꯥꯛꯑꯒ ꯁꯥꯏꯅꯤꯅ, "ꯅꯤꯡꯊꯤ, ꯅꯪ ꯒ꯭ꯔꯤꯁꯟꯅ ꯒꯦꯠꯇ ꯉꯥꯏꯍꯧꯕꯅꯤ, ꯊꯣꯛꯂꯛꯑꯣꯌꯦ꯫" ꯅꯤꯡꯊꯤ ꯉꯛꯅ, "ꯑꯩꯕꯣ? ꯃꯣꯏꯗꯤ ꯉꯔꯥꯡ ꯑꯦꯛꯖꯥꯝ ꯂꯣꯏꯈ꯭ꯔꯗꯥꯏꯅꯦ? ꯉꯁꯤꯅ ꯀꯩꯒꯤ ꯁꯤꯗ ꯂꯥꯛꯏꯕ?" "ꯅꯪ ꯂꯩꯕꯩ ꯑꯣꯏꯔꯝꯅꯤ ꯀꯩꯅꯣ, ꯊꯨꯅ ꯊꯣꯛꯂꯛꯑꯣ ꯍꯥꯏꯍꯧꯕꯅꯤ꯫" ꯅꯤꯡꯊꯤ ꯋꯥꯈꯜꯗ ꯈꯜꯂꯤ, "ꯀꯩꯅꯣ, ꯂꯥꯛꯀꯦ ꯍꯥꯏꯔꯗꯤ ꯑꯗꯨꯝ ꯐꯣꯟ ꯇꯧꯔꯛꯅꯤꯅ ꯃꯥ꯫" ꯅꯤꯡꯊꯤ ꯒ꯭ꯔꯤꯁꯟ ꯂꯥꯛꯑꯦ ꯍꯥꯏꯕꯗꯨꯗ ꯊꯥꯖꯗꯗꯨꯅ ꯃꯥꯒꯤ ꯕꯦꯒꯇꯒꯤ ꯐꯣꯟꯗꯨ ꯂꯧꯊꯣꯛꯂꯒ ꯒ꯭ꯔꯤꯁꯟꯗ ꯀꯣꯜ ꯇꯧꯏ꯫ ꯁꯥꯏꯅꯤ ꯅꯤꯡꯊꯤꯒꯤ ꯐꯣꯟꯗꯨ ꯃꯨꯜꯂꯒ ꯀꯛꯊꯠꯂꯤ꯫ "ꯃꯤ ꯉꯥꯏ ꯂꯩꯔꯦ ꯍꯥꯏꯔꯒ ꯆꯠꯂꯣ, ꯐꯣꯟ ꯇꯧꯗ꯭ꯔꯁꯨ ꯆꯠꯂꯣꯕ꯫" ꯁꯥꯏꯅꯤꯅ ꯐꯣꯟꯗꯨ ꯅꯤꯡꯊꯤꯒꯤ ꯕꯦꯒꯇ ꯍꯥꯞꯆꯤꯜꯂꯒ, "ꯒꯦꯠꯇ ꯂꯩꯍꯧꯔꯕꯅꯤ꯫ ꯂꯥꯡꯂꯦꯟꯗꯤ ꯑꯩꯒ ꯑꯅꯤ ꯍꯟꯈ꯭ꯔꯒꯦ꯫" ꯂꯥꯡꯂꯦꯟꯁꯨ ꯅꯣꯛꯑꯒ, "ꯆꯠꯂꯣ, ꯃꯤ ꯉꯥꯏ ꯂꯩꯔꯦ ꯍꯥꯏꯗꯣ, ꯑꯃꯨꯛ ꯂꯥꯎꯅꯗꯧ ꯁꯔꯨꯛ꯫" ꯅꯤꯡꯊꯤꯗꯨ ꯊꯥꯖꯗ ꯊꯥꯖꯗ ꯃꯊꯟꯇ ꯒꯦꯠꯂꯣꯝꯗ ꯆꯠꯈ꯭ꯔꯦ꯫ ꯅꯤꯡꯊꯤ ꯆꯠꯈꯤꯕꯗꯨ ꯎꯕꯗ ꯁꯥꯏꯅꯤ ꯅꯣꯛꯐꯦꯠ ꯇꯧꯖꯩ, ꯑꯗꯨꯒ ꯂꯥꯡꯂꯦꯟꯗ ꯑꯃꯨꯛ ꯑꯣꯟꯁꯤꯜꯂꯒ, "ꯂꯥꯡꯂꯦꯟ, ꯅꯪ ꯑꯗꯨꯝ ꯆꯠꯈ꯭ꯔꯣꯀꯣ, ꯑꯩꯁꯨ ꯆꯠꯂꯒꯦ꯫" "ꯑꯍꯣꯏ꯫" ꯅꯤꯡꯊꯤꯗꯨ ꯅꯣꯡꯃꯤ ꯅꯣꯡꯃꯤ ꯆꯠꯈ꯭ꯔꯦ꯫ ꯂꯥꯡꯂꯦꯟꯁꯨ ꯇꯞꯂꯤ ꯇꯞꯂꯤ ꯆꯠꯅꯕ ꯍꯥꯏꯗꯅ ꯇꯞꯂꯤ ꯇꯞꯂꯤ ꯊꯣꯛꯂꯛꯏ꯫ ꯃꯥꯅ ꯊꯣꯛꯂꯛꯄꯗ ꯇꯣꯝꯊꯤꯟ ꯐꯣꯟꯗ ꯋꯥꯔꯤ ꯁꯥ ꯁꯥꯗꯅ ꯆꯠꯈꯤꯕꯗꯨ ꯎꯔꯛꯏ꯫ ꯂꯥꯡꯂꯦꯟ ꯇꯣꯝꯊꯤꯟꯗ ꯍꯥꯏꯐꯦꯠ ꯌꯦꯡꯖꯩ꯫ ꯇꯣꯝꯊꯤꯟꯁꯨ ꯂꯥꯡꯂꯦꯟꯗ ꯍꯥꯏꯐꯦꯠ ꯌꯦꯡꯉꯝꯃꯒ ꯊꯨꯅ ꯆꯠꯈ꯭ꯔꯦ꯫ ꯂꯥꯡꯂꯦꯟꯁꯨ ꯀꯧꯔꯨꯕꯗꯤ ꯉꯝꯖꯗ ꯃꯥꯁꯨ ꯇꯞꯂꯤ ꯇꯞꯂꯤ ꯃꯌꯨꯝꯂꯣꯝꯗ ꯆꯠꯈ꯭ꯔꯦ꯫ ꯅꯤꯉꯣꯜ ꯑꯃꯗꯤ ꯊꯥꯖꯁꯨ ꯑꯦꯛꯖꯥꯝ ꯂꯣꯏꯔꯗꯨꯅ ꯃꯌꯨꯝꯗ ꯍꯟꯅꯕ ꯊꯣꯔꯛꯏ꯫ ꯊꯥꯖꯅ, "ꯑꯕꯦ, ꯅꯪ ꯇꯥ ꯊꯥꯅꯤꯜꯒ ꯄꯥꯎ ꯑꯃꯨꯛ ꯐꯥꯎꯅꯗ꯭ꯔꯕꯣ?" ꯅꯤꯉꯣꯜꯅ, "ꯗꯥ ꯊꯥꯅꯤꯜꯗꯣ ꯂꯨꯍꯣꯡꯂꯅꯤ ꯍꯥꯏꯌꯦ꯫" "ꯍꯣꯏ꯫ ꯅꯪ ꯅꯨꯄꯤꯗꯣ ꯀꯅꯥꯅꯣ ꯈꯪꯕ꯭ꯔꯣ?" "ꯈꯪꯗꯦ꯫" "ꯑꯩꯗꯤ ꯈꯪꯉꯤ꯫" "ꯅꯪ ꯈꯪꯅꯤꯡꯗ꯭ꯔꯣ ꯍꯥ?" ꯅꯤꯉꯣꯜ ꯋꯥ ꯊꯩꯗꯣꯔꯛꯏ꯫ "ꯅꯪ ꯑꯦꯛꯖꯥꯝ ꯀꯃꯥꯏꯅ ꯇꯧꯔꯝꯒꯦ?" ꯊꯥꯖꯅ, "ꯈꯪꯗꯦ, ꯑꯦꯛꯖꯥꯝꯒ ꯊꯥꯗ꯭ꯔꯁꯨ ꯌꯥꯔꯦ꯫ ꯃꯤ ꯋꯥꯈꯜ ꯅꯨꯡꯉꯥꯏꯔꯤꯀꯥꯟꯁꯤꯗ ꯂꯥꯏꯔꯤꯛꯀ ꯆꯪꯗꯦ꯫" "ꯀꯔꯤ ꯋꯥꯈꯜ ꯅꯪꯅ ꯅꯨꯡꯉꯥꯏꯔꯤꯗꯨꯕꯣ? ꯍꯥ? ꯀꯩꯅꯣꯕ?" "ꯑꯗꯨꯕꯨꯔꯣ, ꯑꯩꯁꯦ ꯂꯨꯍꯣꯡꯅꯕ ꯍꯥꯏꯕ ꯂꯥꯛꯑꯦ꯫" "ꯍꯥ? ꯅꯪꯕꯣ? ꯑꯁꯦꯡꯕꯩꯔꯣ ꯍꯥꯏꯁꯦ? ꯑꯗꯨꯒ ꯅꯍꯥꯟꯈꯩ ꯍꯥꯏꯗꯕ?" "ꯑꯩꯅ ꯁꯨꯝ ꯄꯥꯝꯃꯨꯕ, ꯑꯗꯨꯒꯤ ꯍꯥꯏꯗ꯭ꯔꯤꯕ꯫" "ꯑꯗꯣ ꯀꯩ ꯂꯝꯗꯒꯤ ꯅꯨꯄꯥꯅꯣ? ꯅꯪꯒ ꯍꯥꯟꯅ ꯈꯪꯅꯕ꯭ꯔꯣ?" "ꯈꯪꯅꯩ, ꯅꯪꯅꯁꯨ ꯈꯪꯕ ꯃꯤꯅꯦ꯫" "ꯍꯥ? ꯑꯩꯅꯁꯨ ꯈꯪꯕ ꯃꯤ? ꯀꯅꯥꯅꯣꯗꯣ?" "ꯑꯗꯨꯕꯨꯔꯣ, ꯑꯩꯈꯣꯏ꯫" ꯇꯥꯟꯖꯥꯗꯨꯗ ꯒꯥꯔꯤ ꯑꯃ ꯕ꯭ꯔꯦꯛ ꯈꯪꯐꯥ ꯐꯥꯔꯒ ꯃꯣꯏꯒꯤ ꯃꯃꯥꯡꯗ ꯈꯥꯝꯂꯛꯏ꯫ ꯅꯨꯄꯤ ꯑꯅꯤꯗꯨ ꯈꯪꯄ꯭ꯔꯦꯛ ꯈꯪꯅ ꯆꯣꯡꯈꯠꯂꯤ꯫ ꯑꯗꯨꯒ ꯈꯥꯝꯂꯤꯕ ꯒꯥꯔꯤꯗꯨ ꯎꯕꯗ ꯊꯥꯅꯤꯜꯒꯤ ꯒꯥꯔꯤꯅꯤ ꯈꯪꯉꯤ꯫ ꯊꯥꯖ ꯃꯣꯃꯣꯟ ꯇꯧꯖꯩ꯫ ꯅꯤꯉꯣꯜꯗꯨ ꯇꯨꯃꯤꯟꯅ ꯂꯩ, ꯅꯣꯛꯁꯨ ꯅꯣꯛꯇꯦ, ꯑꯗꯨꯝ ꯆꯨꯝꯗ꯭ꯔꯤꯡꯅ ꯂꯩ꯫ ꯊꯥꯅꯤꯜ ꯒꯥꯔꯤꯗꯒꯤ ꯀꯨꯝꯊꯔꯛꯂꯒ, "ꯊꯥꯖ, ꯑꯦꯛꯖꯥꯝ ꯂꯣꯏꯔꯕꯣ?" ꯊꯥꯖꯅ, "ꯂꯣꯏꯔꯦ꯫" "ꯌꯨꯝꯗ ꯍꯟꯗꯣꯏ ꯑꯣꯏꯔꯗꯤ ꯆꯠꯈ꯭ꯔꯁꯤ ꯁꯤꯗ꯫" "ꯍꯣꯏ, ꯑꯕꯦ, ꯁꯤꯗ ꯆꯠꯈ꯭ꯔꯁꯤ꯫" ꯅꯤꯉꯣꯜꯗꯨ ꯇꯟꯗꯤ ꯇꯟꯕꯅꯤ, ꯑꯗꯨꯕꯨ ꯇꯟꯅ ꯇꯟꯅ ꯑꯗꯨꯝ ꯌꯥꯔꯦ꯫ ꯒꯥꯔꯤꯗꯨ ꯊꯧꯕ ꯍꯧꯈ꯭ꯔꯦ꯫ ꯒꯥꯔꯤ ꯃꯅꯨꯡꯗ ꯅꯤꯉꯣꯜ ꯋꯥ ꯑꯃꯠꯇ ꯉꯥꯡꯗꯦ, ꯁꯥꯏꯠꯇ ꯂꯩꯊꯣꯛꯂꯒ ꯂꯩ꯫ ꯊꯥꯅꯤꯜꯒ ꯊꯥꯖꯒꯗꯤ ꯋꯥꯔꯤ ꯁꯥ ꯁꯥꯗꯅ ꯆꯠꯂꯤ꯫ ꯒꯥꯔꯤꯗꯨ ꯁꯨꯝ ꯊꯧꯔꯒ ꯂꯥꯛꯄꯅ ꯊꯥꯖꯍꯣꯏꯒꯤ ꯂꯩꯀꯥꯏ ꯌꯧꯔꯛꯄꯗ ꯒꯥꯔꯤꯗꯨ ꯈꯥꯝꯂꯦ꯫ ꯊꯥꯖꯍꯣꯏꯒꯤꯅ ꯃꯆꯤꯟ ꯑꯣꯏꯕꯅꯤꯅ ꯃꯥꯅ ꯍꯥꯟꯅ ꯌꯧꯔꯦ, ꯃꯥꯅ ꯍꯥꯟꯅ ꯀꯨꯝꯊꯍꯧꯔꯦ꯫ ꯑꯗꯨꯒ ꯅꯤꯉꯣꯜꯒ ꯊꯥꯅꯤꯜꯒꯅ ꯈꯔ ꯑꯃꯨꯛ ꯆꯪꯂꯒ ꯂꯩꯕꯅꯤ꯫ ꯊꯥꯖ ꯂꯩꯍꯧꯔꯕ ꯃꯇꯨꯡ ꯒꯥꯔꯤꯗꯨ ꯃꯌꯨꯝꯂꯣꯝꯗ ꯊꯧꯔꯛꯇ꯭ꯔꯦ, ꯅꯥꯀꯜ ꯑꯃꯔꯣꯝꯗ ꯊꯧꯗꯣꯔꯛꯏ꯫ ꯅꯤꯉꯣꯜ ꯇꯨꯃꯤꯟꯅ ꯂꯩꯔꯝꯕꯗꯨ ꯋꯥ ꯉꯥꯡꯉꯛꯏ꯫ "ꯀꯥꯏꯗꯅꯣ ꯁꯤꯗ ꯂꯥꯛꯏꯁꯦ? ꯀꯩꯒꯤꯅꯣꯕ? ꯌꯨꯝꯂꯣꯝꯗ ꯆꯠꯂꯣ ꯊꯨꯅ꯫ ꯁꯦ, ꯃꯃꯥꯏ ꯂꯩꯌꯣ꯫" ꯊꯥꯅꯤꯜ ꯇꯥꯗꯦ ꯃꯥꯅ ꯍꯥꯏꯔꯤꯗꯨ꯫ ꯒꯥꯔꯤꯗꯨ ꯁ꯭ꯄꯤꯗ ꯀꯟꯅ ꯍꯦꯟꯒꯠꯂꯒ ꯊꯧꯔꯛꯏ꯫ "ꯒꯥꯔꯤ ꯈꯥꯝꯃꯣ, ꯑꯩ ꯂꯩꯍꯧꯔꯒꯦ꯫" ꯊꯥꯅꯤꯜ ꯇꯨꯃꯤꯟꯅ ꯒꯥꯔꯤꯗꯨ ꯊꯧꯏ꯫ ꯅꯤꯉꯣꯜꯅ ꯍꯥꯏꯔꯤꯗꯨ ꯅꯥꯆꯨꯡꯗꯦ꯫ "ꯁꯦ, ꯌꯥꯝ ꯊꯨꯅ ꯈꯥꯝꯃꯣ, ꯅꯠꯇ꯭ꯔꯗꯤ ꯑꯩ ꯆꯣꯡꯊꯍꯧꯅꯤ꯫" ꯊꯥꯅꯤꯜ ꯒꯥꯔꯤꯗꯨ ꯕ꯭ꯔꯦꯛ ꯈꯪꯐꯥ ꯐꯥꯔꯛꯏ꯫ ꯒꯥꯔꯤꯗꯨ ꯈꯥꯝꯃꯤ꯫ ꯑꯗꯨꯒ ꯊꯨꯅ ꯒꯥꯔꯤꯗꯒꯤ ꯀꯨꯝꯊꯔꯛꯂꯒ ꯅꯤꯉꯣꯜꯗꯨ ꯒꯥꯔꯤꯗꯒꯤ ꯑꯃꯨꯛ ꯆꯤꯡꯊꯣꯛꯏ꯫ ꯅꯤꯉꯣꯜ ꯊꯥꯅꯤꯜꯒꯤ ꯃꯇꯧꯗꯨꯗ ꯁꯥꯎꯅ, "ꯀꯩꯅꯣ ꯅꯪ ꯇꯧꯔꯤꯁꯦ? ꯀꯩꯅꯣꯕ? ꯑꯩꯁꯦ ꯀꯅꯥꯁꯨ ꯂꯩꯇꯦ ꯍꯥꯏꯗꯨꯅ ꯎꯁꯤꯠꯇ꯭ꯔꯤꯔꯣ ꯅꯪꯃꯛꯅꯁꯨ?" ꯃꯄꯤ ꯏꯔꯥ ꯆꯦꯟꯅ ꯍꯥꯏꯔꯛꯄꯅꯤ꯫ ꯊꯥꯅꯤꯜꯅ, "ꯅꯪꯃꯛꯅ ꯑꯩꯕꯨ ꯑꯗꯨꯛ ꯂꯥꯟꯅ ꯈꯟꯅꯤ ꯍꯥꯏꯕꯁꯨ ꯑꯩ ꯈꯪꯉꯤ꯫ ꯑꯩ ꯆꯠꯀꯦ꯫ ꯁꯦ, ꯊꯥꯗꯣꯛꯑꯣ꯫" "ꯑꯩꯅ ꯊꯥꯗꯣꯛꯇ꯭ꯔꯗꯤ?" ꯅꯤꯉꯣꯜ ꯄꯤꯔꯣꯏꯅꯅ, "ꯑꯩ ꯆꯠꯀꯦ, ꯊꯥꯗꯣꯛꯑꯣ꯫ ꯃꯤꯅ ꯎꯔꯒ ꯑꯃꯨꯛ ꯀꯩꯁꯨ ꯈꯪꯖꯗꯕ ꯑꯕꯣꯛꯇ ꯏꯟꯗꯣꯝꯆꯥꯒ ꯀꯀꯥꯒ ꯆꯪꯗꯅ ꯉꯥꯡꯅꯤ꯫ ꯑꯩ ꯃꯔꯝꯗꯒꯤ ꯃꯁꯥꯗꯣ ꯐꯅ ꯍꯥꯟꯅꯗꯒꯤ ꯁꯣꯛꯆꯤꯟꯕ ꯍꯦꯜꯂꯕꯅꯦ꯫" "ꯑꯕꯦ, ꯅꯪ ꯇꯁꯦꯡꯅ ꯑꯩꯕꯨ ꯅꯨꯡꯁꯤꯕ ꯐꯥꯎꯗꯕ꯭ꯔꯥ?" "ꯅꯪꯒ ꯑꯕꯣꯛꯀ ꯅꯨꯡꯁꯤꯕ ꯆꯥꯡ ꯑꯣꯟꯕ ꯌꯥꯔꯣꯏꯌꯦ꯫" "ꯐꯔꯦ ꯑꯗꯨꯗꯤ, ꯅꯪ ꯑꯩ ꯅꯨꯡꯁꯤꯕ꯭ꯔꯥ?" "ꯅꯨꯡꯁꯤꯗꯦ꯫ ꯅꯪꯕꯨ ꯀꯔꯤ ꯊꯣꯛꯅꯗꯅ ꯅꯨꯡꯁꯤꯗꯣꯏꯅꯣ? ꯍꯥ? ꯑꯩ ꯅꯪ ꯅꯨꯡꯁꯤꯗꯦ꯫ ꯁꯦ, ꯊꯥꯗꯣꯛ, ꯑꯩ ꯆꯠꯀꯦ꯫" "ꯅꯪꯁꯦ ꯑꯗꯨꯛ ꯊꯃꯣꯏ ꯀꯜꯂꯝꯅꯦꯗꯤ ꯈꯜꯂꯨꯗꯕꯅꯤ꯫ ꯐꯔꯦ, ꯑꯩꯒꯤ ꯋꯥꯈꯜꯅꯤ꯫ ꯑꯗꯨ ꯑꯩꯅ ꯅꯪ ꯁꯤꯗ ꯄꯨꯔꯛꯄꯅꯤ꯫ ꯂꯥꯎ, ꯌꯨꯝꯗ ꯊꯤꯟꯕꯤꯔꯝꯃꯒꯦ꯫" ꯄꯥꯏꯔꯝꯕ ꯈꯨꯗꯥꯡꯗꯨ ꯇꯞꯅ ꯊꯥꯗꯣꯔꯛꯏ꯫ "ꯌꯥꯔꯦ, ꯑꯩ ꯑꯗꯨꯝ ꯆꯠꯈ꯭ꯔꯒꯦ꯫" ꯑꯁꯤ ꯍꯥꯏꯔꯒ ꯅꯤꯉꯣꯜ ꯃꯃꯥꯏꯗꯨ ꯑꯣꯟꯊꯣꯛꯂꯒ ꯆꯠꯈ꯭ꯔꯦ꯫ ꯁꯥꯎꯅ ꯂꯩꯔꯝꯕ ꯁꯛꯇꯝꯗꯨ ꯊꯥꯅꯤꯜ ꯎꯗꯕ ꯀꯥꯟꯗꯗꯤ ꯑꯣꯟꯊꯣꯛꯂꯒ ꯃꯄꯤ ꯆꯤꯟꯊꯔꯛꯏ꯫ ꯊꯥꯅꯤꯜꯁꯨ ꯅꯤꯉꯣꯜ ꯆꯠꯂꯤꯕꯗꯨ ꯈꯥꯝꯂꯨꯗ꯭ꯔꯦ꯫ ꯅꯤꯉꯣꯜ ꯆꯠꯂꯤꯕ ꯃꯥꯏꯀꯩꯗꯨꯗ ꯌꯦꯡꯅ ꯌꯦꯡꯅ ꯃꯄꯤꯇꯅ ꯆꯣꯠꯂꯔꯦ꯫ ꯃꯃꯥꯡꯗ ꯆꯠꯂꯤꯕ ꯅꯤꯉꯣꯜꯗꯨ ꯃꯁꯦꯡ ꯃꯔꯥꯡ ꯑꯣꯏꯅ ꯎꯔꯛꯏ꯫ ꯒꯥꯔꯤꯗꯨ ꯊꯧꯅ ꯊꯧꯅ ꯐꯣꯟꯗ ꯒ꯭ꯔꯤꯁꯟꯒ ꯋꯥꯔꯤ ꯁꯥꯔꯤ꯫ ꯇꯣꯝꯊꯤꯟꯅ, "ꯍꯧꯖꯤꯛ ꯊꯨꯅ ꯂꯥꯛꯑꯣ, ꯃꯣꯏꯒꯤ ꯃꯇꯨꯡ ꯏꯟꯅꯔꯤ, ꯑꯩ ꯂꯣꯀꯦꯁꯟ ꯊꯥꯔꯛꯀꯦ꯫" ꯒ꯭ꯔꯤꯁꯟꯅ, "ꯒꯥꯔꯤ ꯀꯌꯥꯅꯣ?" "ꯍꯧꯖꯤꯛꯀꯤꯗꯤ ꯑꯃꯈꯛꯇ ꯑꯣꯏꯔꯤ ꯆꯠꯂꯤꯁꯦ꯫" "ꯐꯔꯦ, ꯑꯗꯨꯗꯤ ꯅꯪ ꯑꯗꯨꯝ ꯃꯇꯨꯡ ꯏꯟꯅꯔꯣ, ꯑꯩꯁꯨ ꯂꯥꯛꯑꯦ, ꯐꯣꯟꯗꯨ ꯑꯗꯨꯝ ꯄꯥꯏꯌꯨ꯫" ꯇꯣꯝꯊꯤꯟ ꯃꯃꯥꯡꯗ ꯆꯠꯂꯤꯕ ꯒꯥꯔꯤꯗꯨꯒꯤ ꯃꯇꯨꯡ ꯏꯟꯅꯔꯒ ꯃꯥꯁꯨ ꯑꯗꯨꯝ ꯊꯧꯔꯤ꯫ ꯁꯨꯝ ꯊꯧꯔꯛꯄꯗꯒꯤ ꯒꯥꯔꯤꯗꯨ ꯃꯐꯝ ꯑꯃꯗ ꯈꯥꯝꯂꯦ꯫ ꯇꯣꯝꯊꯤꯟ ꯃꯐꯝ ꯆꯥꯕ ꯑꯃꯗ ꯈꯥꯝꯕꯒꯤ ꯌꯦꯡꯉꯤ꯫ ꯒꯥꯔꯤꯗꯨꯗꯒꯤ ꯅꯨꯄꯥ ꯑꯅꯤꯒ ꯅꯨꯄꯤ ꯑꯃꯒꯅ ꯅꯤꯡꯊꯤꯕꯨ ꯏꯜꯂꯒ ꯆꯤꯡꯈ꯭ꯔꯦ꯫ ꯇꯣꯝꯊꯤꯟꯁꯨ ꯃꯣꯏꯒꯤ ꯃꯇꯨꯡ ꯇꯞꯂꯤ ꯇꯞꯂꯤ ꯏꯟꯅꯩ꯫ ꯑꯗꯨꯗꯒꯤ ꯌꯨꯝ ꯑꯃꯗ ꯆꯪꯈ꯭ꯔꯦ ꯃꯣꯏꯁꯤꯡꯗꯨ꯫ ꯇꯣꯝꯊꯤꯟ ꯐꯣꯟꯗ, "ꯌꯧꯔꯕꯣ?" ꯒ꯭ꯔꯤꯁꯟꯅ, "ꯅꯪ ꯂꯩꯔꯤꯗꯨ ꯎꯔꯦ꯫ ꯆꯪꯉꯛꯑꯒꯦ꯫" "ꯍꯣꯏ꯫" ꯒ꯭ꯔꯤꯁꯟꯗꯨ ꯇꯣꯝꯊꯤꯟꯅ ꯂꯩꯔꯤꯕ ꯑꯗꯣꯝꯗ ꯌꯧꯔꯛꯑꯦ꯫ "ꯀꯅꯥꯅꯣ? ꯃꯁꯛ ꯈꯪꯍꯧꯕ꯭ꯔꯣ ꯃꯤꯁꯤꯡꯗꯣ?" ꯇꯣꯝꯊꯤꯟꯅ, "ꯅꯨꯄꯥꯗꯨꯗꯤ ꯈꯪꯗꯦ, ꯅꯨꯄꯤꯗꯨꯗꯤ ꯁꯥꯏꯅꯤꯅꯦ꯫" ꯒ꯭ꯔꯤꯁꯟ ꯅꯣꯛꯐꯦꯠ ꯇꯧꯅ, "ꯁꯥꯏꯅꯤ, ꯅꯪꯅ ꯁꯤꯒꯨꯝꯕ ꯊꯕꯛꯁꯦ ꯇꯧꯗꯅ ꯀꯅꯥꯅ ꯇꯧꯅꯤ?" ꯑꯅꯤꯗꯨ ꯇꯨꯃꯤꯟꯅ ꯆꯪꯉꯛꯏ꯫ ꯁꯣꯝꯗꯅ ꯅꯤꯡꯊꯤ ꯃꯃꯥꯏ ꯃꯃꯤꯠ ꯃꯈꯣꯡ ꯃꯈꯨꯠ ꯄꯨꯜꯂꯒ ꯊꯝꯃꯤ꯫ ꯅꯤꯡꯊꯤ ꯁꯥꯎꯅ, "ꯀꯩꯒꯤꯅꯣ ꯍꯥ? ꯅꯣꯏꯅ ꯑꯩ ꯁꯤꯗ, ꯁꯤꯒꯤ ꯃꯐꯝꯁꯤꯗ ꯄꯨꯔꯛꯏꯁꯦ ꯀꯩꯒꯤꯅꯣꯕ? ꯅꯣꯏ ꯀꯅꯥꯅꯣ?" ꯁꯥꯏꯅꯤꯅ, "ꯃꯃꯤꯠ ꯄꯨꯂꯤꯁꯁꯦ ꯂꯧꯊꯣꯛ꯫" ꯅꯨꯄꯥ ꯑꯃꯅ ꯅꯤꯡꯊꯤꯒꯤ ꯃꯃꯤꯠꯇꯣ ꯂꯧꯊꯣꯔꯛꯏ꯫ ꯄꯨꯜꯂꯤꯕꯗꯣ ꯂꯧꯊꯣꯔꯛꯄꯗ ꯁꯥꯏꯅꯤ ꯃꯃꯥꯡꯗ ꯂꯩꯔꯝꯕꯗꯨ ꯎꯕꯗ, "ꯁꯥꯏꯅꯤ!" ꯁꯥꯏꯅꯤ ꯅꯣꯛꯃꯤ ꯅꯣꯛꯃꯤ ꯇꯧꯔꯒ, "ꯍꯥꯎ꯫" "ꯀꯩꯅꯣ ꯅꯪꯅ ꯇꯧꯔꯤꯁꯦ? ꯍꯥ? ꯁꯤ ꯀꯩꯅꯣ?" "ꯁꯤ ꯇꯧꯔꯤꯁꯦ ꯎꯗ꯭ꯔꯣ?" "ꯀꯩꯅꯣ ꯅꯪꯅ ꯄꯥꯝꯃꯤꯁꯦ?" "ꯑꯩꯅ ꯄꯥꯝꯕꯁꯦ ꯅꯪꯒ ꯒ꯭ꯔꯤꯁꯟꯒ ꯂꯩꯅꯔꯤꯕ ꯃꯔꯤꯗꯣ ꯌꯥꯝ ꯊꯨꯅ ꯅꯁꯥꯅ ꯈꯪꯅ ꯍꯟꯗꯣꯛꯈꯣ꯫" "ꯀꯔꯤ? ꯏꯕꯥꯅꯤꯒꯤ ꯃꯔꯤ?" ꯅꯤꯡꯊꯤ ꯎꯁꯤꯠꯇꯅ ꯅꯣꯛꯐꯦꯠ ꯑꯃꯨꯛ ꯇꯧꯔꯒ, "ꯅꯪꯒꯤ ꯋꯥꯈꯜꯂꯣꯟ ꯑꯗꯨꯃꯛꯅꯅꯤ ꯒ꯭ꯔꯤꯁꯟꯅ ꯅꯪꯕꯨ ꯂꯥꯏꯊꯣꯛꯂꯤꯕꯗꯣ꯫ ꯑꯗꯨꯒ ꯃꯥꯒ ꯑꯩꯒ ꯇꯣꯛꯅꯕ ꯑꯗꯨꯗꯤ ꯅꯪ ꯅꯃꯪꯗ ꯐꯥꯎ ꯃꯪꯂꯨꯅꯨ꯫" ꯁꯥꯏꯅꯤꯅ ꯎꯁꯤꯠꯇꯅ, "ꯑꯩꯅ ꯑꯃꯨꯛꯀꯁꯨ ꯐꯖꯅ ꯍꯥꯏꯔꯦ, ꯒ꯭ꯔꯤꯁꯟ ꯅꯣꯏ ꯑꯅꯤꯒꯤ ꯃꯔꯤꯗꯣ ꯉꯁꯤꯗꯒꯤ ꯂꯥꯞꯊꯣꯛꯅꯒꯗꯕꯅꯤ꯫ ꯅꯪꯅ ꯃꯥꯕꯨ ꯏꯒꯅꯣꯔ ꯇꯧꯒꯗꯕꯅꯤ꯫ ꯁꯤꯅ ꯅꯪꯅ ꯌꯥꯗ꯭ꯔꯗꯤ ꯏꯀꯥꯏꯕ ꯆꯣꯞꯄꯗꯅ ꯅꯪꯒꯤ ꯅꯁꯔꯨꯛ ꯑꯣꯏꯒꯅꯤ꯫" "ꯅꯪꯁꯦ ꯑꯩꯒ ꯇꯤꯟꯅꯔꯤꯕ ꯏꯃꯥꯟꯅꯕꯅꯤꯀꯣ꯫ ꯒ꯭ꯔꯤꯁꯅꯅ ꯍꯥꯏꯕ ꯋꯥꯗ ꯑꯩꯅ ꯁꯤ ꯌꯧꯅ ꯊꯥꯖꯔꯨꯔꯦ꯫ ꯑꯗꯨꯒ ꯅꯪꯗꯤ ꯃꯤ ꯑꯣꯏꯔꯝꯗ꯭ꯔꯦ꯫ ꯑꯗꯨꯒ ꯅꯪꯅ ꯇꯧꯅꯤꯡꯕ ꯇꯧ꯫ ꯅꯪꯅ ꯍꯥꯏꯔꯤꯗꯣ ꯑꯩꯅ ꯌꯥꯕ ꯉꯝꯂꯣꯏ꯫" ꯁꯥꯏꯅꯤ ꯁꯥꯎꯅ ꯃꯈꯨꯠꯇꯨꯅ ꯅꯤꯡꯊꯤꯒꯤ ꯃꯃꯥꯏꯗꯨ ꯄꯥꯏꯔꯒ ꯃꯅꯥꯛꯇ ꯆꯤꯡꯁꯤꯜꯂꯒ ꯃꯌꯥꯗꯨ ꯆꯤꯛꯂꯒ, "ꯐꯖꯅ ꯍꯥꯏꯕꯗꯤ ꯌꯥꯗ꯭ꯔꯕꯅꯤꯅ ꯉꯁꯤ ꯁꯥꯏꯅꯤꯒꯤ ꯃꯒꯨꯟ ꯈꯪꯕ ꯇꯥꯕꯅꯤ꯫" ꯑꯁꯤ ꯍꯥꯏꯔꯒ ꯁꯥꯏꯅꯤꯅ ꯂꯤꯠꯂꯤꯕ ꯐꯨꯔꯤꯠꯇꯨ ꯁꯦꯒꯥꯏꯔꯛꯏ꯫ ꯅꯤꯡꯊꯤ ꯄꯥꯈꯠꯅ ꯂꯥꯎꯔꯛꯏ, "ꯁꯥꯏꯅꯤ, ꯅꯪꯃꯛꯅ?" ꯃꯄꯤ ꯏꯔꯥ ꯆꯦꯅ ꯍꯥꯏꯔꯛꯄꯅꯤ꯫ ꯑꯀꯣꯏꯕꯗ ꯅꯨꯄꯥ ꯑꯅꯤ ꯑꯍꯨꯝꯗꯨ ꯑꯃꯨꯛ ꯌꯦꯡꯂꯒ ꯃꯃꯥꯏꯗꯨ ꯅꯣꯟꯊꯗꯨꯅ ꯀꯞꯂꯛꯏ꯫ ꯁꯥꯏꯅꯤ ꯅꯣꯛꯐꯦꯠ ꯇꯧꯅ ꯃꯥꯒꯤ ꯐꯣꯟꯗꯨ ꯂꯧꯊꯣꯛꯂꯒ ꯐꯣꯇꯣ ꯀꯥꯞꯄ ꯍꯧꯔꯛꯏ꯫ "ꯁꯦ, ꯅꯃꯥꯏꯗꯨ ꯅꯣꯟꯈꯠꯂꯛꯎ, ꯐꯖꯔꯤꯕ ꯅꯁꯛꯇꯨ ꯎꯗ꯭ꯔꯦꯕ꯫" ꯅꯤꯡꯊꯤ ꯃꯃꯥꯏꯗꯨ ꯂꯩꯊꯣꯛꯂꯒ ꯀꯞꯅ ꯀꯞꯅ, "ꯁꯥꯏꯅꯤ, ꯄ꯭ꯂꯤꯖ, ꯅꯪ ꯑꯗꯨꯃꯥꯏꯅ ꯇꯧꯅꯨ꯫ ꯑꯩ ꯅꯪꯅ ꯍꯥꯏꯕꯗꯨ ꯌꯥꯒꯦ꯫" "ꯑꯗꯨ ꯉꯁꯥꯏꯅ ꯍꯥꯏꯔꯗꯤ ꯁꯤ ꯇꯧꯔꯝꯈꯤꯗ꯭ꯔꯣ? ꯍꯥ? ꯑꯗꯣ ꯃꯥꯒ ꯑꯣꯟꯁꯤꯟꯅꯔꯝꯕ ꯌꯥꯔꯣꯏ꯫ ꯍꯦꯛ ꯑꯣꯟꯁꯤꯟꯅꯔꯝꯕꯗ ꯍꯧꯖꯤꯛꯀꯤ ꯐꯣꯇꯣꯗꯣ ꯀꯥꯎꯒꯅꯨ꯫" "ꯁꯥꯏꯅꯤ, ꯑꯩ ꯑꯃꯨꯛ ꯍꯟꯅ ꯃꯥꯒ ꯋꯥꯔꯤ ꯁꯥꯟꯅꯔꯣꯏ꯫ ꯑꯗꯣ ꯐꯣꯇꯣꯗꯣ ꯀꯛꯎ, ꯄ꯭ꯂꯤꯖ꯫" ꯁꯥꯏꯅꯤ ꯅꯤꯡꯊꯤꯗ ꯌꯦꯡꯂꯒ, "ꯁꯤ ꯀꯛꯈ꯭ꯔꯒ ꯑꯃꯨꯛ ꯅꯪꯅ ꯇꯧꯔꯛꯑꯗꯤ, ꯑꯗꯨꯅ ꯁꯤ ꯀꯛꯑꯔꯣꯏꯒꯦ, ꯅꯪ ꯁꯥꯎꯅꯨ꯫ ꯑꯗꯣ ꯅꯪ ꯊꯤꯟꯕꯤꯔꯒꯦ ꯂꯥꯛꯑꯣ꯫" ꯑꯁꯤ ꯍꯥꯏꯔꯒ ꯃꯃꯥꯏꯗꯨ ꯂꯩꯊꯣꯔꯛꯄꯅꯤ꯫ ꯒ꯭ꯔꯤꯁꯟ ꯂꯦꯞꯄꯒ ꯂꯩꯔꯝꯕꯗꯨ ꯎꯕꯗ ꯁꯥꯏꯅꯤ ꯈꯪꯄ꯭ꯔꯦꯛ ꯈꯪꯅ ꯒ꯭ꯔꯤꯁꯟꯗ ꯌꯦꯡꯂꯒ ꯂꯩ꯫